ꯉꯁꯤ ꯊꯣꯛꯈꯤꯕ ꯇꯣꯉꯥꯟ ꯇꯣꯉꯥꯟꯕ ꯊꯧꯗꯣꯛ ꯋꯥꯊꯣꯛꯁꯤꯡ ꯑꯃꯁꯨꯡ ꯐꯣꯡꯈꯤꯕ ꯆꯦꯐꯣꯡꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯃꯁꯤ ꯃꯌꯥꯝ ꯉꯁꯤꯗꯒꯤꯗꯤ, ꯉꯁꯤꯗꯤ ꯅꯨꯡꯗꯥꯡꯋꯥꯏꯔꯝꯒꯤ ꯆꯦꯐꯣꯡꯗꯒꯤ ꯍꯧꯔꯀꯥꯟꯗ ꯑꯌꯨꯛꯀꯤ ꯆꯦꯐꯣꯡꯁꯤꯡ ꯅꯨꯃꯤꯠ 3ꯅꯤ ꯄ꯭ꯔꯦꯁꯀꯤ ꯁꯨꯇꯤ ꯂꯩꯕ ꯃꯔꯝ ꯑꯣꯏꯗꯨꯅ ꯃꯌꯥꯝꯗ ꯊꯣꯏꯗꯣꯛ ꯍꯦꯟꯗꯣꯛꯅ ꯃꯔꯨꯑꯣꯏꯕ ꯄꯥꯎꯁꯤꯡꯗꯤ ꯄꯤꯕ ꯉꯝꯖꯗ꯭ꯔꯦ꯫ ꯇꯧꯕꯇꯕꯨ ꯃꯔꯨꯑꯣꯏꯕ ꯏ-ꯄꯥꯎꯁꯤꯡ ꯐꯪꯖꯕ ꯈꯔ ꯈꯣꯝꯒꯠꯆꯔꯀꯥꯟꯗ ꯃꯌꯥꯝꯗ ꯁꯤꯌꯔ ꯇꯧꯖꯒꯦ꯫ ꯃꯌꯥꯝ ꯂꯣꯏꯐꯥꯎ ꯇꯥꯃꯤꯟꯅꯁꯤ꯫ ꯑꯍꯥꯟꯕ ꯑꯣꯏꯅ ꯃꯔꯨꯑꯣꯏꯕ ꯄꯥꯎ ꯑꯃ ꯑꯣꯏꯅ ꯂꯧꯈꯠꯆꯔꯀꯥꯟꯗ ꯃꯌꯥꯝꯗ ꯍꯥꯞꯆꯒꯦ꯫ BJPꯒ ꯂꯝꯕꯥ ꯄꯥꯅꯒꯗꯕ, ꯉꯝꯒꯗꯕ ꯑꯃꯠꯇ ꯂꯩꯇꯦ꯫ ꯂꯥꯛꯀꯗꯧꯔꯤꯕ ꯃꯤꯈꯜ ꯑꯁꯤꯗ BJPꯅ ꯁꯤꯠ 40ꯒꯤ ꯃꯊꯛꯇ ꯐꯪꯕꯒꯤ ꯊꯥꯖꯕ ꯂꯩ ꯍꯥꯏꯅ BJP Manipur ꯄ꯭ꯔꯗꯦꯁꯀꯤ ꯄ꯭ꯔꯁꯤꯗꯦꯟꯠ ꯄ꯭ꯔꯣꯐꯦꯁꯔ ꯇꯤꯀꯦꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ BJP Keishamthong ꯃꯟꯗꯜꯒꯤ ꯑꯅꯧꯕ ꯑꯣꯐꯤꯁ ꯑꯃ ꯍꯥꯡꯗꯣꯛꯄꯒꯤ ꯊꯧꯔꯝꯗ ꯐꯣꯡꯗꯣꯛꯈꯤꯕꯅꯤ꯫ BJP Keishamthong ꯃꯟꯗꯜꯅ ꯁꯤꯟꯗꯨꯅ ꯁꯦꯒꯥ ꯔꯣꯗ ꯍꯧꯗꯪ ꯂꯩꯔꯛ ꯃꯆꯤꯜꯗ ꯅꯧꯅ ꯑꯣꯐꯤꯁ ꯍꯥꯡꯗꯣꯛꯄꯒꯤ ꯊꯧꯔꯝ ꯑꯗꯨꯗ ꯃꯟꯗꯜꯒꯤ ꯄ꯭ꯔꯁꯤꯗꯦꯟꯠ ꯋꯥꯔꯦꯄꯝ ꯅꯕ, ꯀꯩꯁꯥꯝꯊꯣꯡ ACꯗ BJPꯒꯤ ꯃꯤꯔꯦꯞ ꯑꯣꯏꯒꯅꯤ ꯊꯣꯛꯂꯛꯄ ꯏꯟꯇꯦꯟꯗꯤꯡ ꯀꯦꯟꯗꯤꯗꯦꯠ ꯑꯍꯨꯝ RK ꯁꯤꯕꯆꯟꯗ꯭ꯔ, ꯅꯤꯁꯤꯀꯥꯟꯇ ꯁꯄꯝ ꯑꯃꯗꯤ ꯖꯣꯟꯁꯟ ꯑꯦꯂꯥꯡꯕꯝꯁꯨ ꯁꯔꯨꯛ ꯌꯥꯈꯤ꯫ ꯑꯅꯧꯕ ꯑꯣꯐꯤꯁꯇꯨ ꯍꯥꯡꯗꯣꯛꯄꯒ ꯂꯣꯏꯅꯅ ꯃꯟꯗꯜꯒꯤ ꯄ꯭ꯔꯁꯤꯗꯦꯟꯠ ꯋꯥꯔꯦꯄ ꯅꯕꯅ ꯀꯩꯁꯥꯝꯊꯣꯡ ACꯗ BJPꯒꯤ ꯃꯄꯥꯡꯒꯜ ꯍꯦꯟꯅ ꯀꯟꯈꯠꯅꯕ ꯍꯣꯠꯅꯃꯤꯟꯅꯁꯤ ꯍꯥꯏꯈꯤ꯫ ꯄꯥꯔꯇꯤꯒꯤ ꯄ꯭ꯔꯁꯤꯗꯦꯟꯠ ꯄ꯭ꯔꯣꯐꯦꯁꯔ S ꯇꯤꯀꯦꯟꯗ꯭ꯔꯅ BJP ꯑꯁꯤ ꯃꯥꯂꯦꯝꯒꯤ ꯃꯤꯌꯥꯝꯅ ꯑꯉꯛꯄ ꯑꯣꯏꯅ ꯂꯧꯅꯔꯤꯕ ꯑꯃꯗꯤ ꯄꯥꯝꯅꯔꯤꯕ ꯄꯥꯔꯇꯤ ꯑꯃꯅꯤ꯫ ꯃꯄꯥꯡꯒꯜ ꯀꯜꯂꯕ ꯄꯥꯔꯇꯤ ꯑꯁꯤ ꯊꯦꯡꯅꯕ ꯉꯝꯕ ꯄꯥꯔꯇꯤ ꯂꯩꯁꯤꯜꯂꯛꯇ꯭ꯔꯕꯅꯤ꯫ BJPꯗꯤ BJP ꯑꯣꯏꯕ ꯇꯥꯏ, ꯚꯣꯠ ꯈꯛꯀꯤ ꯋꯥꯈꯜ ꯊꯥꯗꯣꯛꯄ ꯇꯥꯏ꯫ ꯁ꯭ꯇꯦꯠ ꯑꯁꯤꯗꯁꯨ ꯄꯥꯔꯇꯤ ꯑꯁꯤꯒ ꯂꯝꯕꯥ ꯄꯥꯅꯕ ꯉꯝꯕ ꯄꯥꯔꯇꯤ ꯂꯩꯇꯔꯦ꯫ ꯂꯥꯛꯀꯗꯧꯔꯤꯕ ꯃꯤꯈꯜ ꯑꯁꯤꯗꯁꯨ ꯁꯤꯠ 40ꯒꯤ ꯃꯊꯛꯇ ꯉꯝꯒꯅꯤ ꯍꯥꯏꯕꯒꯤ ꯊꯥꯖꯕ ꯂꯩ ꯍꯥꯏꯅꯁꯨ ꯄꯥꯎ ꯑꯃꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯌꯥꯎꯁꯪ ꯀꯨꯝꯍꯩ ꯃꯅꯨꯡꯗ SOP ꯉꯥꯛꯅ ꯆꯠꯄꯤꯌꯨ, CM꯫ ꯃꯅꯤꯄꯨꯔꯗ ꯃꯇꯝ ꯈꯔ ꯀꯣꯚꯤꯗ-19 ꯁꯟꯗꯣꯛꯄꯒꯤ ꯆꯥꯡ ꯍꯟꯊꯔꯨꯔꯕ ꯃꯇꯨꯡ ꯅꯣꯡꯃ ꯅꯤꯅꯤ ꯑꯁꯤꯗ ꯑꯃꯨꯛ ꯂꯥꯏꯆꯠ ꯑꯁꯤ ꯁꯟꯗꯣꯛꯄꯒꯤ ꯆꯥꯡ ꯋꯥꯡꯈꯠꯂꯛꯇꯨꯅ ꯑꯦꯛꯇꯤꯚ ꯀꯦꯁꯇ ꯃꯤꯑꯣꯏ 60ꯒꯤ ꯃꯊꯛꯇ ꯂꯩꯔꯛꯄ ꯑꯁꯤ ꯂꯥꯏꯅ ꯂꯧꯕ ꯆꯨꯝꯗꯕ ꯑꯃꯅꯤ꯫ ꯑꯦꯛꯇꯤꯚ ꯀꯦꯁꯇ ꯃꯤꯑꯣꯏ 24 ꯈꯛꯇ ꯉꯥꯏꯔꯦ ꯍꯥꯏꯅ ꯍꯔꯥꯎꯔꯨꯔꯕꯅꯤ, ꯑꯗꯨꯕꯨ ꯉꯁꯤꯗꯤ ꯂꯥꯏꯆꯠ ꯑꯁꯤ ꯁꯟꯗꯣꯛꯄꯒꯤ ꯆꯥꯡ ꯃꯅꯤꯄꯨꯔꯗꯁꯨ ꯋꯥꯡꯈꯠꯂꯛꯂꯦ꯫ ꯏꯟꯗꯤꯌꯥꯒꯤ ꯑꯇꯣꯞꯄ ꯁ꯭ꯇꯦꯠꯁꯤꯡꯗ ꯀꯣꯚꯤꯗ-19 ꯂꯥꯏꯆꯠ ꯁꯟꯗꯣꯛꯄꯒꯤ ꯆꯥꯡ ꯋꯥꯡꯈꯠꯂꯛꯂꯤꯕꯁꯤ ꯆꯦꯛꯁꯤꯟꯅꯤꯡꯉꯥꯏ ꯑꯣꯏꯕ ꯑꯃꯅꯤ꯫ ꯃꯔꯝ ꯑꯗꯨꯅ ꯌꯥꯎꯁꯪ ꯀꯨꯝꯍꯩ ꯃꯅꯨꯡꯗ ꯇꯣꯉꯥꯟ ꯇꯣꯉꯥꯟꯕ ꯀ꯭ꯂꯕ ꯑꯣꯔꯒꯅꯥꯏꯖꯦꯁꯟ ꯑꯃꯗꯤ ꯂꯥꯏ ꯍꯔꯥꯎꯕꯒꯤ ꯊꯧꯔꯝꯁꯤꯡꯗ ꯁꯤꯜꯂꯤ ꯂꯥꯡꯂꯤꯕꯁꯤꯡꯅ ꯂꯩꯉꯥꯛꯅ ꯐꯣꯡꯈꯤꯕ ꯀꯣꯚꯤꯗ-19ꯒꯤ ꯆꯠꯅ ꯀꯥꯡꯂꯣꯟ ꯉꯥꯛꯅ ꯆꯠꯁꯤ꯫ ꯃꯁꯤꯡ ꯌꯥꯝꯖꯗꯕ ꯂꯝꯗꯝ ꯑꯁꯤꯗꯗꯤ ꯀꯣꯚꯤꯗ ꯍꯦꯟꯅ ꯆꯦꯛꯁꯤꯟꯕꯒꯤ ꯇꯉꯥꯏꯐꯗꯕ ꯂꯩ꯫ ꯂꯩꯉꯥꯛꯅ ꯅꯧꯅ ꯐꯣꯡꯈ꯭ꯔꯤꯕ ꯆꯠꯅ ꯀꯥꯡꯂꯣꯟꯁꯤꯡ ꯉꯥꯛꯅ ꯆꯠꯄ ꯃꯊꯧ ꯇꯥꯏ ꯍꯥꯏꯅ ꯉꯁꯤ ꯆꯤꯐ ꯃꯤꯅꯤꯁꯇꯔ ꯑꯦꯟ ꯕꯤꯔꯦꯟꯅ ꯁꯤꯑꯦꯝ ꯁꯦꯀ꯭ꯔꯦꯇꯔꯤꯌꯦꯠꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈ꯭ꯔꯦ꯫ ꯄꯥꯎꯒꯤ ꯃꯤꯐꯝ ꯑꯗꯨꯗ ꯄ꯭ꯔꯤꯟꯁꯤꯄꯥꯜ ꯁꯦꯀ꯭ꯔꯦꯇꯔꯤ ꯕꯤ ꯕꯣꯂꯨꯃꯥꯡ, ꯍꯦꯜꯊ ꯁꯔꯚꯤꯁꯦꯁꯀꯤ ꯗꯥꯏꯔꯦꯛꯇꯔ ꯀꯦ ꯔꯥꯖꯣꯅꯆꯤꯡꯕ ꯃꯤꯑꯣꯏꯁꯤꯡꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯍꯦꯜꯊ ꯗꯤꯄꯥꯔꯠꯃꯦꯟꯠꯀꯤ ꯃꯥꯏꯀꯩꯗꯒꯤ ꯃꯤꯌꯥꯝ ꯄꯨꯟꯕꯗ ꯆꯦꯛꯁꯤꯟꯒꯗꯕ ꯋꯥꯐꯝꯁꯤꯡ ꯈꯪꯍꯟꯈ꯭ꯔꯕꯅꯤ꯫ ꯂꯥꯏꯆꯠ ꯑꯁꯤ ꯂꯣꯏꯕ ꯅꯠꯇ꯭ꯔꯤ꯫ ꯅꯨꯃꯤꯠ ꯈꯨꯗꯤꯡꯒꯤ ꯃꯅꯤꯄꯨꯔꯗ ꯃꯤ 6ꯇꯒꯤ 10 ꯐꯥꯎꯕꯒꯤ ꯆꯥꯡꯗ ꯅꯧꯅ ꯀꯣꯚꯤꯗ-19 ꯄꯣꯖꯤꯇꯤꯚ ꯑꯣꯏꯔꯛꯄ ꯊꯦꯡꯅꯔꯤ꯫ ꯌꯥꯎꯁꯪꯒ ꯃꯔꯤ ꯂꯩꯅꯅ ꯄꯥꯡꯊꯣꯛꯀꯗꯕ ꯌꯥꯎꯁꯪ ꯁ꯭ꯄꯣꯔꯠꯁꯤꯡꯗ ꯃꯤ ꯑꯃꯒ ꯑꯃꯒ ꯅꯛꯁꯤꯟꯅꯅ ꯁꯥꯟꯅꯕ ꯃꯁꯥꯟꯅꯁꯤꯡ ꯌꯥꯎꯍꯜꯂꯣꯏꯗꯕꯅꯤ꯫ ꯊꯥꯕꯜ ꯆꯣꯡꯕ, ꯁꯨꯃꯥꯡ ꯂꯤꯂꯥ ꯎꯠꯄ, ꯏꯁꯩ ꯅꯣꯡꯃꯥꯏꯒꯤ ꯊꯧꯔꯝ ꯄꯥꯡꯊꯣꯛꯄ ꯌꯥꯔꯣꯏ꯫ ꯑꯩꯈꯣꯏ ꯈꯔ ꯍꯦꯟꯅ ꯆꯦꯛꯁꯤꯟꯕꯒꯤ ꯇꯉꯥꯏꯐꯗꯕ ꯂꯩꯔꯤ ꯍꯥꯏꯈꯤ꯫ ꯄ꯭ꯔꯤꯟꯁꯤꯄꯥꯜ ꯁꯦꯀ꯭ꯔꯦꯇꯔꯤ ꯄꯨꯡꯂꯨꯃꯥꯡꯅ ꯍꯥꯏ, ꯁ꯭ꯄꯣꯔꯠꯁ ꯄꯥꯡꯊꯣꯛꯄ ꯃꯇꯝꯗ ꯆꯪꯐꯝ ꯑꯃꯗꯤ ꯊꯣꯛꯐꯝ ꯅꯤꯡꯊꯤꯅ ꯁꯦꯝꯒꯗꯕꯅꯤ꯫ ꯃꯐꯝ ꯑꯗꯨꯗ ꯂꯥꯛꯄ ꯃꯤꯑꯣꯏ ꯈꯨꯗꯤꯡꯃꯛ ꯁꯣꯁꯤꯌꯦꯜ ꯗꯤꯁꯇꯦꯟꯁꯤꯡ ꯉꯥꯛꯄꯒ ꯂꯣꯏꯅꯅ ꯐꯦꯁ ꯃꯥꯁꯛ ꯎꯞꯀꯗꯕꯅꯤ꯫ ꯁꯥꯟꯅꯕꯨꯡꯗ ꯃꯁꯥꯟꯅ ꯈꯔꯗ ꯁꯔꯨꯛ ꯌꯥꯔꯤꯕ ꯃꯤꯑꯣꯏꯁꯤꯡ ꯁꯥꯟꯅꯕ ꯃꯇꯝꯗꯇ ꯐꯦꯁ ꯃꯥꯁꯛ ꯂꯧꯊꯣꯛꯄ ꯌꯥꯒꯅꯤ꯫ ꯁꯥꯟꯅꯕꯨꯡꯗ ꯃꯤꯑꯣꯏ 100ꯗꯒꯤ ꯍꯦꯟꯅ ꯇꯤꯟꯕ ꯌꯥꯔꯣꯏ꯫ ꯅꯨꯃꯤꯗꯥꯡ ꯋꯥꯏꯔꯝꯒꯤ ꯄꯨꯡ 6 ꯐꯥꯎꯕꯗ ꯁꯥꯟꯅꯕꯒꯤ ꯊꯧꯔꯝꯁꯤꯡ ꯂꯣꯏꯁꯤꯟꯒꯗꯕꯅꯤ꯫ ꯌꯥꯎꯁꯪ ꯃꯅꯨꯡꯗ ꯒꯥꯔꯤ ꯃꯆꯥꯒꯤ ꯑꯣꯏꯅ ꯃꯤꯑꯣꯏ ꯑꯅꯤ ꯑꯃꯁꯨꯡ ꯒꯥꯔꯤ ꯑꯆꯧꯕ ꯀꯥꯔꯒꯨꯝꯕꯗꯅ ꯃꯤꯑꯣꯏ ꯃꯔꯤꯗꯒꯤ ꯍꯦꯟꯅ ꯇꯣꯡꯁꯤꯟꯗꯨꯅ ꯆꯠꯄ ꯌꯥꯔꯣꯏ꯫ ꯂꯥꯏ ꯍꯔꯥꯎꯕꯒꯤ ꯑꯣꯏꯅꯁꯨ ꯑꯃꯒ ꯑꯃꯒ ꯁꯣꯛꯅ ꯁꯝꯅꯕ ꯇꯧꯔꯣꯏꯗꯕꯅꯤ꯫ ꯂꯣꯏꯅꯅ ꯃꯤꯑꯣꯏ 50ꯗꯒꯤ ꯍꯦꯟꯅ ꯄꯨꯟꯕ ꯌꯥꯔꯣꯏ ꯍꯥꯏꯈꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯀꯩꯊꯦꯜꯒꯤ ꯍꯣꯇꯦꯜ ꯍꯥꯡꯕ ꯌꯥꯍꯟꯕꯤꯌꯨ, ꯑꯦꯝ ꯐꯖꯕꯤ꯫ ꯄꯦꯟꯗꯦꯃꯤꯛ ꯀꯣꯚꯤꯗ-19ꯅ ꯃꯔꯝ ꯑꯣꯏꯔꯒ ꯆꯍꯤ ꯑꯃꯔꯣꯝ ꯏꯃꯥ ꯀꯩꯊꯦꯜꯁꯤꯡ ꯊꯤꯡꯖꯤꯜꯂꯨꯔꯕ ꯃꯇꯨꯡ, ꯈꯔ ꯁꯥꯐꯔꯛꯄꯗꯒꯤ ꯑꯃꯨꯛ ꯀꯩꯊꯦꯜꯁꯤꯡ ꯑꯁꯤ ꯍꯥꯡꯗꯣꯛꯇꯨꯅ ꯃꯍꯧꯁꯥꯒꯨꯝ ꯄꯣꯠꯐꯝ ꯐꯝꯍꯜꯂꯕꯁꯨ, ꯀꯩꯊꯦꯜ ꯃꯅꯨꯡꯗ ꯂꯩꯔꯤꯕ ꯍꯣꯇꯦꯜꯁꯤꯡꯗꯤ ꯉꯁꯤ ꯐꯥꯎꯕ ꯍꯥꯡꯗꯣꯛꯄꯗ ꯑꯊꯤꯡꯕ ꯊꯝꯂꯤꯕꯁꯤ ꯂꯥꯏꯕꯛ ꯊꯤꯕꯅꯤ꯫ ꯀꯩꯊꯦꯜꯁꯤꯡ, ꯍꯣꯇꯦꯜ ꯇꯧꯖꯗꯨꯅ ꯏꯃꯨꯡ ꯄꯨꯔꯤꯕ ꯀꯌꯥꯒꯤ ꯑꯋꯥꯕꯁꯤ ꯆꯤꯐ ꯃꯤꯅꯤꯁꯇꯔꯅ ꯈꯪꯕꯤꯗꯨꯅ ꯍꯣꯇꯦꯜ ꯍꯥꯡꯗꯣꯛꯄ ꯌꯥꯍꯟꯕꯤꯌꯨ ꯍꯥꯏꯅ ꯃꯌꯦꯡꯕꯝ ꯐꯖꯕꯤꯅ ꯄꯥꯎꯃꯤꯁꯤꯡ ꯎꯅꯕꯗ ꯐꯣꯡꯗꯣꯛꯈ꯭ꯔꯦ꯫ ꯏꯝꯐꯥꯜꯒꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝꯗ ꯃꯍꯥꯛꯅ ꯃꯈꯥ ꯇꯥꯅ ꯍꯥꯏ, ꯀꯩꯊꯦꯜꯁꯤꯗ ꯍꯣꯇꯦꯜ ꯇꯧꯖꯗꯨꯅ ꯏꯃꯨꯡ ꯄꯨꯔꯝꯕꯗꯨ ꯉꯁꯤꯗꯤ ꯎꯄꯥꯏ ꯂꯩꯇꯕꯒꯤ ꯐꯤꯕꯝꯗ ꯂꯩꯔꯦ꯫ ꯃꯁꯤꯗ ꯅꯠꯇꯅ ꯆꯥꯛ ꯊꯣꯡꯕ ꯑꯃꯗꯤ ꯆꯥ ꯇꯜ ꯌꯣꯟꯕ ꯍꯣꯇꯦꯜ 50 ꯔꯣꯝꯁꯤꯗ ꯏꯁꯤꯡꯒꯤ ꯁꯔꯚꯤꯁ ꯇꯧꯗꯨꯅ ꯏꯃꯨꯡ ꯄꯨꯖꯔꯝꯕ ꯃꯤꯑꯣꯏ ꯀꯌꯥꯁꯨ ꯊꯕꯛ ꯂꯦꯞꯇꯨꯅ ꯑꯋꯥꯕ ꯀꯌꯥ ꯃꯥꯌꯣꯛꯅꯔꯤ꯫ ꯍꯤꯔꯝ ꯑꯁꯤꯗ ꯆꯤꯐ ꯃꯤꯅꯤꯁꯇꯔꯅ ꯑꯈꯟꯅꯕ ꯃꯤꯠꯌꯦꯡ ꯆꯪꯕꯤꯗꯨꯅ ꯑꯋꯥꯕꯁꯤ ꯀꯣꯛꯍꯟꯕꯤꯌꯨ, ꯂꯣꯏꯅꯅ ꯃꯍꯧꯁꯥꯒꯨꯝꯅ ꯀꯩꯊꯦꯜꯁꯤꯡ ꯑꯁꯤꯗ ꯍꯣꯇꯦꯜ ꯍꯥꯡꯗꯣꯛꯅꯕꯒꯤ ꯑꯌꯥꯕ ꯄꯤꯕꯤꯌꯨ ꯍꯥꯏꯕ ꯃꯍꯥꯛꯅ ꯐꯣꯡꯗꯣꯛꯈꯤ ꯍꯥꯏꯅꯁꯨ ꯄꯥꯎ ꯑꯃꯅ ꯃꯈꯥ ꯇꯥꯅꯁꯨ ꯐꯣꯡꯗꯣꯔꯛꯂꯤ꯫ ꯄꯥꯎꯁꯤ ꯃꯈꯥ ꯆꯠꯊꯖꯔꯛꯄ ꯑꯣꯏꯅ ꯃꯌꯥꯝ ꯌꯥꯝꯅꯃꯛ ꯂꯥꯏꯕꯛ ꯊꯤꯕ ꯑꯃꯁꯨꯡ ꯇꯥꯕꯗ ꯅꯨꯡꯉꯥꯏꯇꯕ ꯃ꯭ꯌꯥꯟꯃꯥꯔꯗ ꯊꯣꯛꯂꯤꯕ ꯊꯧꯗꯣꯛ ꯋꯥꯊꯣꯛꯁꯤꯡꯁꯤꯒꯤ ꯃꯇꯥꯡꯗ ꯀꯟꯇꯦꯟ ꯃꯆꯥ ꯈꯛꯇꯪ ꯍꯥꯞꯆꯔꯝꯒꯦ꯫ ꯌꯥꯝꯗ꯭ꯔꯕꯗ ꯃꯤꯑꯣꯏ 114 ꯁꯤꯚꯤꯂꯤꯌꯟꯁꯅꯤ ꯃꯌꯥꯝ ꯃ꯭ꯌꯥꯟꯃꯥꯔꯒꯤ ꯃꯤꯂꯤꯇꯔꯤ ꯀꯣꯞꯇ ꯄꯤꯁꯐꯨꯜ ꯄ꯭ꯔꯣꯇꯦꯁ ꯇꯧꯕ ꯃꯤꯑꯣꯏꯁꯤꯡ ꯀꯥꯞꯇꯨꯅ, ꯃꯤꯂꯤꯇꯔꯤ ꯀꯥꯡꯕꯨꯅ ꯀꯥꯞꯇꯨꯅ ꯍꯥꯠꯈ꯭ꯔꯦ ꯍꯥꯏꯔꯤ꯫ ꯀꯟꯇ꯭ꯔꯤꯁꯤꯒꯤ ꯈꯦꯠꯅ ꯈꯦꯠꯅꯕ ꯇꯥꯎꯟ 44ꯗ ꯍꯥꯠꯈ꯭ꯔꯤꯕ ꯃꯤꯑꯣꯏꯁꯤꯡꯁꯤ ꯈ꯭ꯋꯥꯏꯗꯒꯤ ꯊꯥ ꯑꯁꯤꯒꯤ ꯃꯅꯨꯡꯗ ꯈ꯭ꯋꯥꯏꯗꯒꯤ ꯃꯤꯍꯥꯠ ꯊꯤꯕ ꯅꯨꯃꯤꯠ ꯍꯥꯏꯕꯗꯨ ꯑꯣꯏꯈꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯗꯨꯒ ꯊꯣꯛꯈ꯭ꯔꯤꯕ ꯊꯧꯗꯣꯛ ꯑꯁꯤ ꯊꯥꯡꯖ ꯅꯨꯃꯤꯠꯇ ꯊꯣꯛꯈꯤꯕꯅꯤ ꯍꯥꯏꯅꯁꯨ ꯔꯤꯄꯣꯔꯠ ꯑꯁꯤꯅ ꯃꯈꯥ ꯇꯥꯅꯁꯨ ꯐꯣꯡꯗꯣꯔꯛꯂꯤ꯫ ꯑꯃꯁꯨꯡ ꯃꯥꯏꯈꯦꯂꯥꯒꯤ ꯃꯐꯝ ꯑꯃꯗ ꯁꯨꯞꯅꯒꯤ ꯆꯍꯤ 13 ꯈꯛꯇꯪ ꯉꯥꯏꯖꯔꯤꯕ ꯅꯨꯄꯤ ꯃꯆꯥ ꯑꯃꯁꯨ ꯃꯍꯥꯛꯀꯤ ꯔꯦꯁꯤꯗꯦꯟꯠ ꯃꯌꯨꯝꯗ ꯃꯤꯂꯤꯇꯔꯤ ꯀꯥꯡꯕꯨꯅ ꯑꯣꯄꯟ ꯐꯥꯌꯔ ꯇꯧꯔꯛꯄꯗ ꯄꯥꯟꯗꯨꯅ ꯁꯤꯈꯤ ꯍꯥꯏꯅꯁꯨ ꯄꯥꯎ ꯑꯁꯤꯅꯁꯨ ꯃꯈꯥ ꯇꯥꯅ ꯐꯣꯡꯗꯣꯔꯛꯂꯤ ꯃꯌꯥꯝ꯫ ꯃꯈꯥ ꯆꯠꯊꯔꯛꯄ ꯑꯣꯏꯅ ꯌꯥꯝꯅ ꯅꯨꯡꯉꯥꯏꯕ ꯑꯇꯣꯞꯄ ꯄꯥꯎ ꯑꯃꯅ ꯃꯌꯥꯝ, ꯆꯤꯐ ꯃꯤꯅꯤꯁꯇꯔ ꯑꯦꯟ ꯕꯤꯔꯦꯟ ꯁꯤꯡꯍꯅ ꯃꯍꯥꯛꯀꯤ ꯐꯦꯁꯕꯨꯛꯇ ꯊꯥꯒꯠꯂꯛꯄ, ꯁꯤꯌꯔ ꯇꯧꯔꯛꯄ ꯋꯥꯔꯣꯜ ꯈꯔ ꯃꯌꯥꯝꯗ ꯑꯃꯨꯛ ꯍꯥꯏꯖꯒꯦ꯫ ꯌꯥꯝ ꯅꯨꯡꯉꯥꯏꯕ ꯄꯥꯎ ꯑꯃꯅꯤ꯫ ꯁ꯭ꯇꯦꯠ ꯇꯔꯦꯠꯈꯛ ꯈꯟꯒꯠꯄ ꯃꯇꯝꯗ Tap Water to All Rural Homesꯀꯤ ꯃꯥꯒꯤ ꯏꯟꯁꯦꯟꯇꯤꯞ 465 ꯀ꯭ꯔꯣꯔꯒꯤ ꯏꯟꯁꯦꯟꯇꯤꯞ ꯈꯟꯒꯠꯄ ꯃꯇꯝꯗ ꯃꯅꯤꯄꯨꯔꯁꯨ ꯌꯥꯎꯔꯛꯄꯒꯤꯗꯃꯛꯇ ꯆꯤꯐ ꯃꯤꯅꯤꯁꯇꯔꯅ ꯅꯨꯡꯉꯥꯏꯕ ꯐꯣꯡꯗꯣꯔꯛꯂꯤ ꯑꯃꯁꯨꯡ ꯃꯁꯤ ꯑꯟꯗꯔ ꯖꯜ ꯖꯤꯕꯟ ꯃꯤꯁꯟ, JJM, ꯍꯔ ꯘꯔ ꯖꯜ ꯍꯥꯏꯕꯅꯤ꯫ ꯑꯗꯨꯒ ꯆꯤꯐ ꯃꯤꯅꯤꯁꯇꯔꯅꯁꯨ ꯑꯣꯅꯔꯦꯕꯜ ꯃꯤꯅꯤꯁꯇꯔ GSS ꯖꯣꯗꯄꯨꯔ ꯖꯤꯗꯁꯨ ꯃꯍꯥꯛꯅ ꯁꯄꯣꯔꯠ ꯇꯧꯔꯛꯄ ꯑꯃꯁꯨꯡ DPHD minister ꯁ꯭ꯔꯤ L ꯗꯤꯈꯣ ꯑꯃꯁꯨꯡ ꯁ꯭ꯇꯦꯠꯀꯤ ꯒꯣꯚꯔꯟꯃꯦꯟꯠ ꯑꯣꯐꯤꯁꯤꯌꯦꯜꯁꯤꯡꯗꯁꯨ ꯊꯋꯥꯏ ꯌꯥꯎꯅ ꯍꯣꯠꯅꯕꯒꯤꯗꯃꯛꯇ ꯅꯨꯡꯉꯥꯏꯕ ꯐꯣꯡꯗꯣꯛꯈꯤ ꯍꯥꯏꯅ ꯆꯤꯐ ꯃꯤꯅꯤꯁꯇꯔꯒꯤ ꯃꯥꯏꯀꯩꯗꯒꯤ ꯁꯤꯌꯔ ꯇꯧꯕꯤꯔꯛꯏ꯫ ꯑꯃꯁꯨꯡ ꯃꯌꯥꯝ, ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯥꯏ ꯂꯣꯏꯁꯤꯟꯖꯔꯒꯦ꯫ ꯑꯗꯨꯒ ꯃꯌꯥꯝ ꯄꯥꯊꯣꯛꯆꯈꯤꯕꯁꯤꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯑꯃꯁꯨꯡ ꯃꯌꯥꯝ, ꯉꯁꯤꯁꯤ ꯌꯥꯎꯁꯪ ꯅꯨꯃꯤꯠꯁꯨ ꯑꯣꯏꯕꯅꯤꯅ ꯌꯥꯎꯁꯪꯒꯤ ꯃꯩ ꯊꯥꯕ ꯂꯣꯏꯔꯕ ꯃꯇꯨꯡꯗ ꯌꯨꯝ ꯌꯨꯝꯗ ꯑꯉꯥꯡꯁꯤꯡꯅ ꯂꯥꯛꯂꯀꯥꯟꯗ ꯌꯥꯎꯁꯪꯒꯤ ꯀꯣꯏꯕ ꯂꯥꯛꯄꯗꯨ ꯃꯌꯥꯝ ꯍꯟꯗꯛ ꯆꯍꯤꯒꯤꯗꯤ ꯑꯗꯨꯛꯀꯤ ꯃꯇꯤꯛ ꯍꯟꯊꯔꯦ꯫ ꯇꯁꯦꯡꯅꯃꯛ ꯍꯥꯏꯔꯒꯗꯤ ꯑꯩꯈꯣꯏꯔꯣꯝꯗꯗꯤ 100ꯀꯤ ꯃꯅꯨꯡꯗ 99% ꯃꯨꯛꯇꯤ ꯍꯟꯊꯔꯦ ꯍꯥꯏꯕ ꯌꯥꯔꯦ꯫ ꯑꯗꯣ ꯑꯗꯣꯝꯒꯤ ꯂꯝꯗꯁꯨ ꯂꯩꯀꯥꯏꯗꯁꯨ ꯍꯥꯟꯅ ꯂꯥꯛꯄ ꯑꯗꯨꯃꯥꯏꯅ ꯑꯉꯥꯡꯁꯤꯡꯅ ꯀꯣꯏꯕꯗꯨ ꯂꯥꯛꯄ꯭ꯔꯥ ꯍꯥꯏꯕꯗꯨꯁꯨ ꯁꯣꯏꯗꯅ ꯀꯣꯃꯦꯟ ꯕꯣꯛꯁꯇ ꯊꯝꯕꯤꯔꯝꯃꯨ꯫ ꯑꯃꯁꯨꯡ ꯍꯧꯖꯤꯛ ꯍꯧꯖꯤꯛꯀꯤ ꯁꯔꯀꯥꯔꯒꯤꯁꯨ ꯑꯊꯤꯡꯕ ꯂꯩꯕꯅꯤꯅ SOP, ꯑꯉꯥꯡꯁꯨ ꯃꯥ ꯌꯨꯝꯗꯒꯤ ꯃꯄꯥꯟ ꯊꯣꯛꯄ ꯈꯣꯠꯄꯗꯁꯨ ꯃꯥꯒꯤ ꯄꯦꯔꯦꯟꯁꯁꯤꯡꯅ ꯑꯊꯤꯡꯕ ꯁꯣꯏꯗꯅ ꯊꯝꯕꯤꯔꯝꯒꯅꯤ꯫ ꯃꯌꯥꯝꯒꯤ ꯌꯨꯝꯁꯤꯡꯗꯁꯨ ꯑꯉꯥꯡꯁꯤꯡ ꯌꯥꯎꯁꯪ ꯀꯣꯏꯕ ꯂꯥꯛꯄꯤꯕ꯭ꯔꯥ ꯂꯥꯛꯄꯤꯗꯕ꯭ꯔꯥ ꯍꯥꯏꯕꯗꯨ, ꯀꯌꯥꯝ ꯂꯥꯛꯄꯤꯒꯦ ꯍꯥꯏꯕ ꯆꯥꯡꯗꯨꯁꯨ ꯁꯣꯏꯗꯅ ꯃꯌꯥꯝ ꯁꯤꯌꯔ ꯇꯧꯃꯤꯟꯅꯁꯤ꯫ ꯀꯃꯦꯟ ꯕꯣꯛꯁꯇ ꯊꯝꯕꯤꯔꯝꯃꯨ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤꯁꯨ ꯃꯌꯥꯝꯗ ꯍꯥꯏꯖꯔꯤ꯫ ꯑꯗꯣ ꯃꯌꯥꯝ, ꯍꯧꯖꯤꯛꯀꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯗꯣ ꯑꯅꯧꯕ ꯏ-ꯄꯥꯎ ꯂꯩꯔꯒꯗꯤ ꯁꯨꯡꯁꯣꯏ ꯁꯣꯏꯗꯅ ꯃꯌꯥꯝꯗ ꯑꯞꯗꯦꯠ ꯄꯤꯖꯔꯛꯀꯦ ꯍꯥꯏꯅ ꯆꯦꯅꯦꯜ ꯑꯁꯤꯒꯤ ꯃꯥꯏꯀꯩꯗꯒꯤꯁꯨ ꯃꯌꯥꯝꯗ ꯍꯥꯏꯖꯔꯤ꯫ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ And thank you.